ꯑꯁ, ꯃꯥꯅ ꯑꯣꯏꯅ ꯑꯥꯗ ꯉꯥꯏꯔꯒ ꯂꯩꯔꯦꯅ ꯇꯧꯔꯤꯁꯦ꯫ ꯉꯁꯤꯗꯤ ꯏꯁꯧ ꯂꯥꯡꯂꯒ ꯆꯦꯟꯕꯗꯣ ꯑꯣꯏꯔꯅꯤꯗꯣ ꯇꯧꯔꯤꯁꯦ ꯌꯦꯡꯉꯨ꯫ ꯑꯁꯤꯅ ꯁꯥꯎꯔꯤꯅꯤ ꯀꯥꯏꯅ ꯃꯆꯤꯟꯁꯤꯕꯨ ꯈꯨꯅꯨ ꯃꯥꯜꯂꯤꯃꯤ ꯇꯨꯝꯕꯗ꯫ ꯀꯌꯥꯝ ꯀꯨꯏꯔꯒꯦ ꯉꯥꯏꯕ? ꯑꯩꯁꯨ ꯈꯔꯗꯤ ꯊꯦꯡꯈ꯭ꯔꯦ꯫ ꯑꯩꯁꯦ ꯄꯨꯡ ꯀꯌꯥꯗꯩꯅꯣꯕ ꯉꯥꯏꯔꯤꯁꯦ? ꯆꯦꯟꯕ ꯅꯨꯃꯤꯠꯇꯕꯨ ꯅꯨꯄꯤꯅ ꯉꯥꯏꯅꯕ꯭ꯔꯥ ꯍꯥꯏꯕꯅꯤꯗ꯫ ꯑꯗꯨꯁꯨ ꯂꯝꯕꯤ ꯃꯄꯥꯟꯁꯤꯗ꯫ ꯍꯣꯏ, ꯈꯣꯡꯂꯦꯝꯕꯤ, ꯅꯨꯄꯤꯅ ꯉꯥꯏꯕ ꯌꯥꯗꯦ ꯍꯥꯏꯕ ꯑꯃꯨꯛ ꯂꯩꯕ꯭ꯔꯣ? ꯇꯥꯅꯤꯡꯗꯦꯀꯣ꯫ ꯑꯩꯕꯨ ꯈꯣꯡꯅꯦꯝꯕꯤ ꯀꯥꯏꯅ, ꯑꯩꯕꯨ ꯅꯦꯝꯃꯦ ꯍꯥꯏꯅ ꯅꯪꯅ ꯈꯣꯡꯅꯦꯝꯕꯤ ꯀꯧꯕꯁꯦ ꯑꯩ ꯌꯥꯝ ꯁꯥꯎꯅꯤꯡꯉꯤ꯫ ꯌꯥꯝ ꯁꯥꯎꯅꯤꯡꯉꯤꯀꯣ, ꯀꯧꯕꯤꯔꯛꯀꯅꯨ꯫ ꯀꯩꯗꯧꯒꯤꯅꯤ ꯁꯤꯕꯣ? ꯑꯩ ꯑꯇꯣꯞꯄ ꯅꯨꯄꯤꯗ ꯀꯧꯔꯨꯕ꯭ꯔꯣ? ꯑꯩꯒꯤ ꯑꯣꯏꯒꯗꯧꯔꯕꯤ ꯑꯩꯒꯤ ꯅꯨꯄꯤꯗ ꯅꯨꯡꯁꯤꯅ ꯈꯣꯡꯅꯦꯝꯕꯤ ꯀꯧꯖꯕ꯫ ꯑꯗꯨꯒ ꯀꯩꯅꯣ? ꯆꯦꯟꯒꯗꯕ ꯅꯨꯃꯤꯠꯁꯤꯗ ꯅꯪꯅ ꯍꯥꯄꯦꯟꯒ ꯁꯦꯠꯂꯒ ꯇꯤ ꯁꯥꯔꯠꯀ ꯂꯤꯠꯂꯒ ꯀꯩꯅꯣꯕ ꯅꯪꯅ ꯇꯧꯔꯤꯁꯤ? ꯍꯣꯅꯦ, ꯑꯩꯁꯦ ꯆꯦꯜꯂꯅꯤ ꯇꯥꯕꯗ ꯑꯩꯈꯣꯏ ꯏꯃꯥ ꯍꯣꯏꯅ ꯍꯔꯥꯎꯃꯟꯈꯤꯗꯅ ꯏꯃꯨꯡꯗꯒꯤ ꯍꯧꯔꯒ ꯊꯣꯡꯒꯥꯟ ꯐꯥꯎ ꯋꯥꯏ ꯇꯩꯊꯣꯛꯂꯝꯃꯤꯅꯤ꯫ ꯑꯩꯗꯤ ꯈꯪꯉꯨꯗ꯭ꯔꯦ, ꯑꯩꯅ ꯐꯅꯦꯛꯀ ꯁꯦꯠꯂꯒ ꯊꯣꯛꯆꯔꯛꯄꯅꯦꯕ ꯃꯄꯥꯟꯗ꯫ ꯑꯗꯨꯒꯗꯤ ꯑꯩꯅ ꯍꯦꯛ ꯀꯨꯝꯊꯕꯒ ꯁꯨꯃꯥꯡꯗꯨꯗ ꯏꯁꯤꯡꯅ ꯄꯨꯡꯇꯥꯎ, ꯂꯧꯕꯨꯛꯇ ꯏꯁꯤꯡ ꯂꯩꯕꯗꯧꯅ꯫ ꯑꯩꯗꯤ ꯈꯪꯗꯕꯅꯤꯅ ꯑꯗꯨꯝ ꯀꯨꯝꯊꯔꯦ꯫ ꯑꯗꯩꯗꯤ ꯑꯗꯨꯝ ꯅꯥꯟꯊꯨꯔꯦ꯫ ꯑꯗꯩ ꯀꯥꯟꯅꯗꯦꯅ ꯁꯤ ꯁꯦꯠꯄꯅꯦꯕ꯫ ꯀꯩꯗꯧꯔꯒꯦ? ꯀꯩꯅꯣ ꯅꯪꯅ ꯅꯣꯛꯏꯗꯨꯕꯣ? ꯑꯣ, ꯏꯃꯥ ꯍꯣꯏꯗꯤ ꯈꯣꯡꯖꯪꯗꯤ ꯃꯩꯅꯤꯅꯦ꯫ ꯍꯦꯛꯇ ꯌꯥꯁꯤꯟꯕꯤꯅꯦꯕ꯫ ꯃꯆꯥꯅꯨꯄꯤꯁꯦ ꯆꯍꯤꯗꯤ ꯑꯉꯥꯡꯅꯤꯅ, ꯑꯗꯨꯁꯨ 30 ꯁꯨꯔꯛꯑꯕꯅꯤꯅ꯫ ꯆꯍꯤꯗꯨꯒ ꯁꯦꯠꯂꯤꯕꯗꯨꯒ ꯄꯨꯔꯥ ꯇꯥꯏꯑꯣꯟꯅꯔꯦ ꯍꯥꯏꯕ ꯇꯥꯔꯦ꯫ ꯑꯣ, ꯅꯪꯒꯤꯁꯦ ꯃꯤꯁꯦ ꯐꯖꯅ ꯎꯁꯤꯠꯇꯕꯒꯤ ꯋꯥꯅꯤꯅꯦ ꯍꯥ? ꯅꯪꯒꯤ ꯆꯍꯤꯗꯤ ꯑꯉꯥꯡ ꯌꯥꯝ ꯑꯣꯏꯔꯤꯀꯣ꯫ ꯑꯅꯤ ꯑꯅꯤ ꯊꯤꯕꯗ 20 ꯁꯨꯕꯗ ꯉꯥꯏꯖꯔꯤꯕꯅꯤꯅ꯫ ꯅꯤꯄꯥꯅꯤ ꯀꯥꯏꯅ꯫ ꯊꯥꯖꯅꯤꯡꯗꯕꯅ꯫ ꯂꯥꯛꯑꯣ ꯆꯠꯂꯁꯦ꯫ ꯅꯨꯃꯤꯠꯁꯨ ꯇꯥꯔꯦ꯫ ꯉꯁꯥꯏꯗꯒꯤ ꯅꯪꯒ ꯉꯥꯡꯅꯕꯗ ꯅꯨꯃꯤꯠꯁꯤꯁꯨꯅꯦ ꯀꯨꯏꯅ ꯂꯩꯅꯤꯡꯗ꯭ꯔꯦꯅ ꯃꯌꯨꯝ ꯍꯟꯖꯟꯈꯤꯗꯣꯔꯦ꯫ ꯍꯣꯏ ꯏꯕꯦꯝꯃ, ꯑꯩꯅ ꯉꯥꯡꯉꯤꯁꯦ ꯑꯔꯦꯝꯕ ꯅꯠꯇꯦꯅꯦ꯫ ꯅꯨꯃꯤꯠ ꯇꯥꯕ ꯉꯥꯏꯔꯤꯕꯅꯤ꯫ ꯑꯁ, ꯉꯁꯤꯗꯒꯤ ꯄꯥꯈꯪ ꯑꯩꯒꯤ ꯄꯨꯟꯁꯤ ꯅꯨꯄꯤꯒꯤ ꯈꯨꯠꯇ ꯂꯣꯏꯒꯗꯧꯔꯕ? ꯑꯣ꯫ ꯏꯁ, ꯏꯁ, ꯀꯌꯥꯗꯅꯣꯕ? ꯅꯪ ꯀꯌꯥꯝ ꯉꯥꯡꯒꯦ ꯍꯥꯏꯕꯅꯣ? ꯍꯥ? ꯑꯁ, ꯅꯪꯁꯨ ꯉꯥꯏ ꯉꯝꯗꯦꯗꯀꯣ꯫ ꯐꯔꯦ, ꯂꯥꯛꯑꯣ ꯆꯠꯂꯁꯤ꯫ ꯅꯪ ꯑꯩ ꯉꯁꯤꯗꯒꯤ ꯑꯃꯠꯇ ꯑꯣꯏꯅ꯫ ꯍꯣꯏ, ꯈꯣꯡꯅꯦꯝꯕꯤ꯫ ꯁꯛꯁꯤꯗꯤꯕ꯫ ꯂꯥꯛꯑꯣ, ꯏꯃꯥꯡ ꯊꯥꯕꯤꯔꯣ, ꯅꯇꯨꯡ ꯏꯟꯖꯔꯒꯦ꯫